ꯂꯩꯌꯦꯕ ꯑꯗꯨꯒꯤ ꯁꯤꯁꯦ ꯗꯦꯀꯣꯔꯦꯁꯟ ꯇꯧꯕꯅꯦ ꯃꯌꯥꯝ ꯑꯩ ꯐꯖꯅ ꯐꯨꯜꯗ ꯎꯠꯂꯛꯀꯦ ꯃꯌꯥꯝ ꯗꯦꯀꯣꯔꯦꯁꯟꯁꯦ ꯁꯨꯃꯥꯏꯅ ꯂꯩꯔꯦ ꯁꯤꯐꯧ ꯉꯁꯤ ꯂꯣꯏꯁꯜꯂꯦ ꯃꯌꯥꯝ ꯐꯖꯗꯦ ꯀꯃꯦꯟꯗ ꯍꯥꯏꯕꯤꯔꯝꯃꯣ ꯆꯥꯛꯀꯧꯕ ꯃꯐꯝ ꯌꯧꯔꯦ ꯃꯌꯥꯝ ꯆꯥꯛꯇꯣ ꯃꯇꯨꯡꯗ ꯑꯃꯨꯛ ꯑꯉꯥꯡꯁꯤꯡꯒꯤ ꯗꯥꯟꯁ ꯇꯧꯕꯒꯤ ꯑꯃꯨꯛ ꯃꯇꯦꯛ ꯑꯃꯨꯛ ꯎꯠꯆꯔꯛꯀꯦ ꯑꯩꯈꯣꯏꯗꯤ ꯆꯍꯤ ꯈꯨꯗꯤꯡꯒꯤ ꯗꯥꯟꯁ ꯇꯧꯍꯜꯂꯦ ꯃꯌꯥꯝ ꯑꯗꯨꯗꯣ ꯃꯇꯦꯛ ꯎꯠꯆꯔꯛꯀꯦ ꯌꯦꯡꯃꯤꯟꯅꯁꯦ
노래 야, 이거 지 틀리더라. 스티프 노래 들어가서 그냥. 방금 깜짝이야.